ꯀꯔꯤꯕ? ꯉꯁꯥꯏꯅ ꯑꯩꯒꯤ꯫ ꯀꯔꯝ ꯀꯥꯟꯗꯩꯕꯣ? ꯑꯩꯒꯤ꯫ ꯍꯥ? ꯑꯩ ꯌꯥꯗꯦ, ꯑꯩ꯫ Good morning, guys. Welcome back to my channel. ꯃꯌꯥꯝ ꯅꯨꯡꯉꯥꯏꯕ꯭ꯔꯥ ꯈꯜꯂꯤꯀꯣ? ꯉꯁꯤꯗꯤ ꯏꯆꯥꯅꯨꯄꯥꯅ ꯅꯣꯡꯉꯥꯟꯕꯒ ꯇꯨꯝ ꯍꯧꯒꯠꯇ꯭ꯔꯤꯉꯩꯗꯒꯤ ꯌꯦꯟ ꯆꯥꯒꯦꯁꯤꯅꯕꯀꯣ, ꯑꯗꯨꯅ ꯍꯣꯔꯦꯟ ꯆꯕꯥꯟ ꯊꯥꯗꯣꯛꯑꯅꯤ ꯑꯩꯅ ꯑꯣꯀꯦ ꯔꯣꯜ ꯂꯩꯔꯒ꯫ ꯌꯥꯔꯦꯀꯣ? ꯃꯃꯥꯗꯤ ꯊꯕꯛ ꯆꯠꯈ꯭ꯔꯅꯤꯌꯦ꯫ ꯌꯥꯔꯦ, okay roll is enough. ꯀꯔꯤꯒꯤ ꯀꯦꯖꯤ ꯃꯈꯥꯏ? ꯍꯥ? ꯃꯃꯥ ꯍꯦꯛ ꯊꯕꯛ ꯆꯠꯈ꯭ꯔꯅꯤ꯫ ꯕꯣꯕꯣꯛꯅ ꯅꯪ ꯉꯔꯥꯡꯗꯒꯤ ꯇꯣꯏꯂꯦꯠ ꯇꯧꯗ꯭ꯔꯤ ꯑꯩꯉꯣꯟꯗ꯫ ꯎꯇꯤ ꯊꯣꯡꯁꯦ ꯍꯥꯏꯁꯦ ꯔꯣꯕꯥ? ꯎꯇꯤ ꯆꯥꯈꯥꯏꯔꯒ꯫ ꯑꯩ ꯅꯪꯒꯤ ꯎꯇꯤ, ꯑꯩꯗꯤ ꯌꯦꯟ꯫ ꯍꯥꯏꯔ, ꯍꯥꯏꯔ꯫ ꯅꯪ ꯉꯔꯥꯡꯗꯒꯤ ꯇꯣꯏꯂꯦꯠ ꯇꯧꯗ꯭ꯔꯤ꯫ ꯑꯦ, ꯀꯔꯤꯒꯤ ꯗꯣꯅꯦꯠ? ꯅꯨꯡꯉꯥꯏ꯫ ꯑꯩꯁꯦ ꯃꯥ ꯊꯕꯛ ꯆꯠꯄꯒꯤ ꯊꯤꯟꯕ ꯑꯃꯨꯛ ꯂꯥꯛꯏꯅꯤꯀꯣ꯫ ꯑꯗꯨꯅ ꯂꯩꯔꯤꯁꯦ ꯗꯨꯀꯥꯟ ꯃꯔꯛ ꯃꯆꯤꯟꯗꯅꯦ꯫ ꯃꯣꯏꯒꯤ ꯇꯤꯝ, ꯃꯣꯏꯒꯤ ꯃꯤ ꯂꯥꯛꯅꯔꯦꯗꯤ ꯍꯥꯏꯕ꯫ ꯑꯁꯤꯗ ꯑꯣ, ꯊꯝꯃꯦ, ꯊꯝꯃꯦ꯫ ꯑꯩ ꯅꯪꯒꯤ ꯑꯣꯛꯁꯥ ꯌꯣꯜꯂꯤꯁꯦ ꯌꯦꯡꯉꯨ꯫ ꯁꯤꯗ ꯑꯣꯛꯁꯥ ꯌꯣꯟꯕꯗ ꯍꯨꯞꯄꯤꯕ ꯃꯤ ꯃꯌꯥꯝꯁꯦ ꯌꯦꯡꯉꯨ ꯁꯤꯗ꯫ ꯉꯁꯤ ꯁꯟꯗꯦꯒ ꯑꯣꯏꯕꯅꯤꯅꯕꯀꯣ, ꯃꯌꯥꯝꯁꯤꯗ ꯍꯨꯞꯅꯔꯤ ꯃꯌꯥꯝꯁꯦ꯫ ꯑꯩ ꯃꯤꯒꯤ ꯒꯥꯔꯤꯗꯨꯕꯨꯗꯤ ꯀꯥꯞꯄꯨꯔꯦꯕꯀꯣ, ꯁꯤꯒꯤ ꯃꯃꯥꯡꯗ ꯀꯥꯔ ꯀꯣ, ꯃꯥꯔꯨꯇꯤ ꯁꯨꯖꯨꯀꯤꯒꯤ ꯀꯥꯔ ꯑꯃ ꯊꯧꯔ ꯂꯥꯛꯑꯦ꯫ ꯗꯣꯛꯇꯔꯅꯦ ꯃꯥꯁꯦ, ꯃꯅꯤꯡꯗꯁꯨ ꯗꯣꯛꯇꯔꯒꯤ ꯂꯣꯒꯣ ꯑꯃ ꯅꯞꯄꯤꯌꯦ꯫ ꯍꯦꯟ ꯒ꯭ꯂꯣꯞ, ꯄ꯭ꯂꯥꯁꯇꯤꯛꯀꯤ ꯍꯦꯟ ꯒ꯭ꯂꯣꯞ ꯑꯃ ꯎꯞꯄꯒ ꯃꯥ ꯁꯤꯗꯤ ꯄꯣꯠ ꯂꯩꯔꯦꯕ꯫ ꯑꯗꯨꯒ ꯃꯥꯅ ꯃꯥꯒꯤ ꯃꯀꯣꯛꯁꯦ ꯌꯦꯡꯉꯨꯀꯣ, ꯑꯗꯨꯒ ꯃꯥꯅ ꯎꯞꯄ ꯍꯦꯟ ꯒ꯭ꯂꯣꯞꯁꯦ ꯁꯣꯔꯣꯛ ꯃꯌꯥꯏꯗ ꯍꯨꯟꯆꯦꯛꯄꯤꯅꯦꯃꯤ, ꯒꯥꯔꯤ ꯀꯥꯈꯠꯂꯝꯗꯥꯏꯗ꯫ ꯃꯥꯒꯤ ꯃꯦꯟꯇꯥꯂꯤꯇꯤꯗꯣ꯫ ꯗꯣꯛꯇꯔꯁꯨ ꯗꯣꯛꯇꯔꯅꯦꯕ, ꯗꯣꯛꯇꯔꯒꯤ ꯒꯥꯔꯤꯅꯦꯕ ꯊꯦꯠꯂꯤꯁꯦ, ꯅꯠꯇ꯭ꯔꯥ ꯁꯦ? ꯌꯥꯝ ꯊꯤꯅ ꯆꯥꯎꯈꯠꯄꯖꯥꯠꯅꯦ ꯃꯥꯁꯦ꯫ ꯈꯤꯇꯁꯨ ꯆꯪꯁꯤꯜꯂꯒ ꯑꯁ꯭ꯋꯥꯏꯒꯤ ꯐꯠꯇ ꯍꯥꯎꯗꯤ ꯑꯁ꯭ꯋꯥꯏ ꯃꯔꯛꯁꯤꯗ ꯍꯨꯟꯆꯦꯛꯄꯅꯤ ꯈꯪꯗꯦ ꯇꯧꯗꯅ꯫ ꯁꯤꯅꯦꯕ ꯒꯥꯔꯤ ꯈꯥꯝꯃꯝꯃꯤꯁꯦ꯫ ꯊꯧꯔ ꯆꯠꯈ꯭ꯔꯦ ꯁꯣꯝꯗꯀꯣ꯫ ꯃꯈꯨꯠꯇ ꯎꯞꯄ ꯒ꯭ꯂꯣꯞꯇꯨꯕꯨ ꯒꯥꯔꯤ ꯀꯥꯈꯠꯇ꯭ꯔꯤꯉꯩꯗ ꯂꯧꯊꯣꯛꯑꯒ ꯁꯣꯔꯣꯛ ꯃꯌꯥꯏꯗ ꯍꯨꯟꯖꯤꯟꯃꯤꯅꯦ꯫ ꯑꯗꯩ ꯐꯔꯁꯨ ꯐꯠꯇ꯭ꯔꯁꯨ ꯒ꯭ꯂꯣꯞꯇꯣ ꯗꯤꯁꯄꯣꯖ ꯇꯧꯊꯣꯛꯏꯅꯤ꯫ ꯁꯣꯔꯣꯛ ꯃꯌꯥꯏꯗꯨ ꯀꯅꯥ ꯊꯥꯗꯅꯒꯦ? ꯑꯩ ꯌꯨꯝꯗ ꯌꯧꯔꯛꯑꯦꯀꯣ꯫ ꯀꯩꯅꯣ, ꯑꯂꯨ ꯉꯧꯗꯧꯔꯝꯃꯤ ꯅꯪꯒꯤꯗꯣ? ꯍꯥ? ꯂꯩꯋꯥ꯫ ꯍꯥ? ꯂꯩꯋꯥ ꯉꯧꯕꯗꯤ ꯆꯥꯅꯤꯡꯗ꯭ꯔꯦ꯫ ꯍꯣꯏꯅꯦ꯫ ꯏꯆꯥꯅꯨꯄꯥꯒꯤ ꯑꯣꯀꯦ ꯔꯣꯜ ꯐꯪꯕ꯭ꯔꯥ ꯑꯝꯇ ꯌꯦꯡꯉꯨꯏꯀꯣ꯫ ꯐꯪꯒꯗꯕꯗꯤ ꯃꯥꯟꯗꯦ꯫ ꯉꯁꯤ ꯁꯟꯗꯦꯅꯤꯅ, ꯁꯟꯗꯦꯗꯤ ꯗꯨꯀꯥꯟ ꯊꯣꯡ ꯂꯣꯏꯅꯃꯛ ꯂꯣꯜꯂꯤꯗꯅ꯫ ꯑꯩ ꯌꯦꯡꯉꯨꯔꯒꯦ ꯃꯤ, ꯑꯗꯨꯒ꯫ ꯂꯩꯇꯦꯗ꯫ ꯌꯨꯝ ꯌꯧꯔꯦ꯫ ꯂꯩꯇꯦ꯫ ꯑꯩꯅ ꯍꯥꯏꯗ꯭ꯔꯥ, ꯉꯁꯤꯗꯤ ꯁꯟꯗꯦꯅꯤꯅ꯫ ꯑꯕꯨꯡꯉꯣ, ꯐꯪꯗ꯭ꯔꯦꯀꯣ, ꯁꯟꯗꯦꯅꯤꯅꯀꯣ꯫ ꯌꯦꯔꯨꯝ ꯑꯣꯏꯅ ꯍꯧꯔꯒ ꯆꯥꯔꯁꯤ꯫ ꯎꯇꯤ ꯊꯣꯡꯉꯦꯕ꯫ ꯑꯗꯨꯅ ꯑꯩ ꯌꯦꯔꯨꯝ ꯍꯧꯔꯒꯦ, ꯆꯥꯛ ꯆꯥꯅꯕ ꯇꯧꯔꯁꯤ꯫ ꯍꯥ? ꯃꯥꯒꯤꯗꯪ ꯍꯧꯔꯣ꯫ ꯑꯇꯩ ꯀꯩꯗꯧꯒꯦ? ꯑꯂꯨ ꯇꯧꯋꯦ꯫ ꯑꯣ, ꯌꯥꯔꯦ꯫ ꯑꯩꯈꯣꯏꯗꯤ ꯆꯥꯛ ꯆꯥꯔꯒꯦꯅ ꯇꯧꯕꯅꯦꯕ꯫ ꯇꯧꯔꯤꯀꯥꯟꯗ ꯑꯩ ꯅꯨꯄꯤ ꯑꯃ ꯊꯕꯛ ꯈꯜꯂꯦ꯫ ꯑꯗꯨꯅ ꯃꯥ ꯏꯔꯨꯖꯕ ꯆꯪꯈꯤ, ꯑꯗꯨ ꯄꯨꯂꯞ ꯆꯥꯔꯒꯦ꯫ ꯁꯝꯗ꯭ꯔꯕꯅꯦ꯫ ꯁꯤꯗ ꯇꯧꯔꯤꯁꯦ, ꯁꯤꯗ ꯔꯥꯎꯇꯔ ꯑꯃ ꯌꯥꯜꯂꯒ ꯊꯝꯕꯗꯣ ꯑꯩꯈꯣꯏ ꯀꯀꯥꯒꯤꯅꯦꯕ, ꯑꯩꯈꯣꯏꯅ ꯁꯤꯖꯤꯟꯅꯕ꯫ ꯍꯌꯦꯡ ꯀꯅꯦꯛꯁꯟ ꯂꯥꯛꯇꯣꯔꯦꯅ ꯃꯥꯒꯤ ꯁꯣꯝꯗ ꯑꯦꯛꯁꯇꯦꯟ ꯇꯧꯔꯛꯀꯗꯕ ꯃꯥꯒꯤ ꯗꯨꯀꯥꯟꯗ, ꯃꯥꯒꯤ ꯌꯨꯝꯗꯒꯤꯀꯣ, ꯃꯥꯒꯤꯁꯨ꯫ ꯑꯗꯩ ꯃꯥ ꯂꯧꯊꯕ ꯂꯥꯛꯏꯅꯦ꯫ ꯔꯥꯎꯇꯔꯗꯨꯕꯨꯗꯤ ꯂꯧꯊꯔꯦꯕ, ꯀꯩꯅꯣꯅꯦꯕ꯫ ꯑꯗꯨꯗꯤ ꯃꯔꯤ ꯁꯣꯏ ꯂꯩꯅꯗ꯭ꯔꯕꯣ? ꯄ꯭ꯂꯥꯛꯇꯣ ꯂꯩꯔꯕ? ꯂꯩꯅꯗ꯭ꯔꯕꯅꯦ꯫ ꯇꯥꯅꯤ꯫ ꯁꯤ ꯂꯧꯊꯣꯔꯝ ꯐꯩ ꯅꯪꯗꯤ꯫ ꯁꯤ ꯂꯧꯊꯣꯛ ꯀꯩꯗꯧꯔꯕꯅꯣ? ꯀꯔꯝꯕ? ꯊꯝꯃꯝꯒꯗ꯭ꯔꯥ ꯁꯤꯕꯣ? ꯁꯤꯖꯤꯟꯅꯗ꯭ꯔꯕ ꯄꯣꯠ꯫ ꯀꯩꯅꯣꯒꯤꯗꯨꯅꯦ, ꯀꯩꯅꯣꯒꯤꯗꯣ, ꯅꯣꯏ ꯍꯥꯟꯅꯒꯤꯗꯨꯅꯦꯕ꯫ ꯅꯣꯏ ꯍꯌꯦꯡ ꯂꯥꯛꯇꯣꯏꯁꯦ ꯑꯗꯨꯒ ꯃꯔꯤ ꯂꯩꯅꯗꯣꯏꯔꯣ? ꯂꯩꯅꯗ꯭ꯔꯦ꯫ ꯇꯣꯏꯂꯦꯠ ꯑꯃꯒ꯫ ꯑꯗꯨꯗꯤ ꯗꯔꯀꯥꯔꯗꯤ ꯂꯩꯔꯣꯏ꯫ ꯂꯩꯔꯣꯏ, ꯂꯩꯔꯣꯏ꯫ ꯇꯥꯅꯤꯁꯦ꯫ ꯑꯩꯈꯣꯏꯒꯤꯗꯤ, ꯍꯥ? ꯎꯁꯣꯏ ꯎꯇꯤ ꯑꯩꯈꯣꯏꯒꯤꯗꯤ꯫ ꯑꯗꯨꯅ ꯂꯩꯋꯥ, ꯂꯩꯋꯥ ꯎꯇꯤꯑꯕ꯫ ꯑꯂꯨ ꯉꯧꯕ ꯑꯃꯅꯦ, ꯑꯗꯒꯤ ꯁꯤ ꯂꯩꯋꯥ ꯑꯃꯁꯨ ꯉꯧꯔꯤꯕ꯫ ꯍꯥ? ꯍꯣꯏꯅꯦ, ꯑꯗꯨꯅꯤꯅꯦ꯫ ꯆꯥꯔꯣ꯫ ꯌꯦꯟ ꯐꯪꯗ꯭ꯔꯦ, ꯎꯄꯥꯏ ꯂꯩꯇꯦ꯫ ꯌꯦꯟ ꯃꯇꯨꯝ ꯃꯇꯨꯝꯅꯤ ꯈꯜꯂ ꯌꯦꯟ ꯃꯇꯨꯝ ꯃꯇꯨꯝꯅꯤ ꯈꯜꯂ ꯆꯥꯔꯣ꯫ ꯍꯥ? ꯆꯥꯛꯈꯨꯝ ꯈꯨꯗꯤꯡ ꯌꯦꯟ ꯃꯇꯨꯝ ꯑꯃ ꯆꯥꯔꯣ꯫ ꯌꯥꯎꯔꯝꯅꯤ꯫ ꯅꯪ ꯁꯪꯒꯣꯝ ꯊꯣꯛꯂꯕꯣꯔꯦ? ꯁꯤꯁꯨ ꯂꯩꯀꯣ꯫ ꯑꯗꯨ ꯑꯃꯦꯠꯄꯁꯨ ꯂꯩꯀꯣ꯫ ꯁꯤ ꯑꯝꯇ ꯍꯥꯏꯕꯤꯌꯨꯁꯦ, ꯃꯥꯏꯁꯦ꯫ ꯃꯥꯏꯁꯦ ꯂꯩꯇ꯭ꯔꯕ? ꯅꯉꯣꯟꯗ ꯍꯦꯟꯅ ꯍꯦꯟꯖꯜꯂꯛꯑꯦ, ꯕꯕꯥꯗꯩ ꯍꯦꯟꯖꯟꯕ ꯑꯃ꯫ ꯕꯕꯥꯗꯩ ꯍꯦꯟꯖꯟꯕ ꯑꯃ ꯂꯩꯔꯦ ꯍꯥꯏꯕ꯫ ꯉꯔꯥꯡ ꯃꯕꯣꯛꯇꯤ ꯆꯥꯛ ꯍꯥꯞꯄꯨ ꯌꯥꯗꯦꯃꯤ꯫ ꯈꯪꯉꯕ? ꯃꯤꯉꯣꯟꯗꯒꯤ꯫ ꯆꯥꯎ ꯌꯥꯕꯖꯥꯠ ꯅꯠꯇꯦ꯫ ꯑꯗꯨꯗꯤ ꯉꯔꯥꯡ ꯆꯥꯛ ꯆꯥꯕꯗꯨ ꯃꯕꯣꯛꯇꯤ ꯆꯥꯛ ꯍꯥꯞꯀꯦꯕꯨ ꯌꯥꯗꯦ, ꯆꯐꯨꯗꯤ ꯍꯥꯞꯄꯛꯑꯣꯅ꯫ ꯃꯁꯥꯅ ꯌꯥꯝ ꯂꯥꯡꯉꯤ꯫ ꯂꯥꯡꯗ꯭ꯔꯣ? ꯂꯥꯡꯗ, ꯑꯗꯨꯝ꯫ ꯃꯁꯥ ꯂꯥꯡꯖꯗꯣꯏꯅꯤ꯫ ꯃꯤ ꯑꯃ ꯄꯤꯔꯛꯄ ꯄꯣꯠ ꯑꯃ ꯆꯥꯛꯄꯗ ꯈꯤꯇꯪꯒ ꯁꯤꯛꯎꯔꯗꯤ ꯑꯝꯇꯣꯏꯕ꯫ ꯍꯌꯦꯡꯋꯥꯏꯐꯥꯎ ꯇꯧꯀꯣ ꯑꯗꯣ꯫ ꯆꯥ, ꯆꯥ꯫ ꯍꯥꯎꯇ꯭ꯔꯕꯣ ꯎꯇꯤꯗꯨꯕꯣ? ꯅꯣꯏ ꯅꯄꯨꯁꯦ ꯃꯤ ꯌꯥꯝ ꯎꯁꯤꯠꯇꯦ꯫ ꯄꯣꯠ ꯑꯃ ꯄꯤꯕꯗ ꯆꯥꯎ ꯌꯥꯗꯦꯅ꯫ ꯅꯍꯥꯟꯒꯤ ꯒꯝꯂꯥꯗꯣ ꯑꯇꯩ ꯊꯥꯗ꯭ꯔꯤꯕ ꯅꯠꯇ꯭ꯔꯣ? ꯁꯤꯗ ꯂꯩ ꯇꯨ, ꯅꯍꯥꯟꯒꯤ ꯒꯝꯂꯥꯗꯣ꯫ ꯁꯤꯁꯦ ꯀꯌꯥ ꯀꯌꯥ ꯄꯤꯔꯛꯑꯦꯕ ꯁꯤꯁꯦ? ꯁꯤꯒꯤ ꯑꯆꯧꯕꯁꯦ? 100 100? ꯁꯤꯒꯤ ꯑꯍꯨꯝꯁꯤꯅ? ꯑꯗꯣ ꯁꯤꯒꯤ, ꯑꯗꯨꯗꯤ ꯁꯤꯒꯤ ꯃꯔꯤꯁꯤꯅ ꯑꯃ, ꯑꯅꯤ, ꯑꯍꯨꯝ, ꯃꯔꯤꯁꯤꯅ 100 100? ꯅꯠꯇꯦ, ꯑꯍꯨꯝꯗꯣ 100꯫ ꯁꯤ ꯑꯍꯨꯝꯁꯦ? ꯑꯍꯩꯕꯅꯦ ꯂꯧꯗꯤ꯫ ꯑꯣꯀꯦ꯫ ꯅꯪ ꯃꯅꯥꯛꯇ ꯂꯩꯔꯤꯅ ꯑꯗꯨꯗꯤ ꯂꯨꯄꯥ 50꯫ ꯁꯤ ꯂꯨꯄꯥ 50ꯁꯤꯅ? 100ꯒꯤ ꯑꯍꯨꯝ꯫ ꯑꯣ, ꯁꯤꯅ 100ꯒꯤ ꯑꯍꯨꯝ, ꯁꯤꯅ ꯂꯨꯄꯥ 100 100, ꯁꯤꯅ ꯂꯨꯄꯥ 50꯫ ꯑꯗꯒꯤ ꯁꯤꯗ ꯃꯈꯜ ꯑꯅꯤꯅꯦ ꯁꯤꯁꯤꯅ꯫ ꯑꯣꯀꯦ, ꯈꯔ ꯆꯥꯎꯕꯁꯤꯅ 100ꯒꯤ ꯃꯉꯥ ꯑꯣꯏꯔꯅꯤꯀꯣ꯫ ꯑꯗꯣ ꯄꯨꯟꯅ 700, ꯑꯗꯒꯤ ꯑꯩꯈꯣꯏꯅ ꯂꯨꯄꯥ 720 ꯍꯥꯏꯗꯣ, ꯀꯝꯕꯤ ꯃꯆꯥ ꯃꯆꯥꯗꯨꯁꯨ ꯌꯥꯎꯁꯜꯂꯕꯅꯤ, ꯂꯨꯄꯥ 100, ꯂꯨꯄꯥ 80ꯗꯣ ꯅꯠꯇ꯭ꯔꯥ? ꯅꯠꯇ꯭ꯔꯥ? ꯑꯣꯀꯦ, ꯑꯗꯨꯅꯤ꯫ ꯑꯗꯨꯒ ꯁꯤꯁꯦ, ꯁꯤꯒꯤ ꯂꯩꯉꯣꯏꯁꯦ ꯀꯩꯅꯣꯅꯦ, ꯂꯩꯕꯥꯛ, ꯑꯩꯈꯣꯏꯒꯤ ꯂꯩꯕꯥꯛ ꯂꯩꯉꯣꯏꯗꯨꯅꯦꯕꯀꯣ꯫ ꯍꯥ? ꯄꯣꯂꯤ꯫ ꯑꯩꯈꯣꯏꯒꯤ ꯀꯩꯅꯣꯗꯒꯤ ꯃꯤꯅ ꯄꯤꯔꯛꯏꯅꯤꯀꯣ ꯁꯤꯁꯦ꯫ ꯀꯩꯅꯣꯒꯤꯗꯨꯅꯦꯕ, ꯇꯤꯂꯨꯄꯇꯤꯒꯤ, ꯇꯤꯂꯨꯄꯇꯤ ꯍꯥꯏꯕ꯭ꯔꯥ, ꯑꯩꯈꯣꯏꯒꯤ ꯈꯦꯔꯒꯥꯎꯒꯤ ꯁꯨꯃꯥꯏꯅ ꯆꯠꯄ ꯇꯨꯔꯦꯟ ꯂꯩꯗꯅ, ꯑꯗꯣ ꯁꯣꯝ ꯅꯥꯀꯟꯗ ꯂꯩꯉꯣꯏ ꯌꯥꯝ ꯄꯦꯛꯅꯩꯗꯅ, ꯃꯣꯏꯗꯒꯤ ꯃꯤꯅ ꯄꯤꯔꯛꯄꯅꯤꯀꯣ꯫ ꯁꯤꯃ ꯂꯩꯔꯒꯗꯤ ꯐꯣꯂꯤ ꯉꯥꯛꯇꯗꯤ ꯍꯥꯞꯄꯣꯏꯗꯅ ꯅ? ꯍꯥ? ꯌꯥꯟꯗꯣꯏꯅꯦꯕ ꯂꯩꯕꯥꯛꯀ꯫ ꯁꯤꯅ ꯑꯩꯈꯣꯏꯒꯤ ꯃꯆꯥ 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 ꯃꯌꯥꯝ ꯑꯃ ꯊꯥꯔꯦ꯫ ꯆꯥꯛ ꯇꯣꯛꯄꯒꯤ ꯃꯨꯟꯊꯔꯛꯄꯒ ꯁ꯭ꯋꯥꯏꯗ ꯐꯝꯃꯒ ꯑꯣꯏꯅ ꯇꯨꯝꯃꯁꯤꯔ ꯈꯪꯗꯦ꯫ ꯅꯠꯇꯦ, ꯐꯛ ꯊꯥꯔꯒ ꯍꯤꯞꯄꯒ ꯑꯣꯏꯅ ꯇꯨꯝꯃꯁꯤꯔ ꯈꯪꯗꯦꯅꯦ꯫ ꯑꯥꯒꯤ ꯀꯩꯅꯣꯁꯦ ꯄꯨꯔꯛꯑꯣ, ꯃꯣꯔꯥ ꯃꯆꯥꯗꯣ꯫ ꯐꯣꯟ ꯊꯝꯒꯦ꯫ ꯏꯆꯥꯅꯨꯄꯥꯒ ꯃꯦꯒꯤ ꯆꯥꯒꯦꯅ ꯃꯊꯛꯇ ꯀꯥꯈꯠꯂꯛꯏꯅꯦ꯫ ꯅꯪ ꯀꯌꯥꯝ ꯆꯥ ꯉꯝꯗꯣꯏꯅꯣ? ꯅꯪꯗꯤ ꯑꯣꯛ ꯑꯃꯈꯛꯇꯪ ꯐꯨꯔꯒ ꯇꯣꯛꯅꯤ ꯍꯥꯏꯗꯥꯏ? ꯄꯥ, ꯉꯁꯤꯅꯦ ꯌꯦꯟ ꯀꯦꯖꯤ ꯃꯈꯥꯏꯃꯨꯛ ꯊꯣꯡꯉꯦ ꯑꯩꯒꯤ꯫ ꯀꯔꯤꯕ? ꯉꯁꯥꯏꯅ ꯑꯩꯒꯤ꯫ ꯀꯔꯝ ꯀꯥꯟꯗꯩꯕꯣ? ꯑꯩꯒꯤ꯫ ꯍꯥ? ꯑꯩ ꯌꯥꯗꯦ, ꯑꯩꯒꯤ꯫ ꯀꯔꯝ ꯀꯥꯟꯗ? ꯉꯁꯥꯏ꯫ ꯅꯆꯥꯅꯨꯄꯥꯁꯦ ꯑꯩꯉꯣꯟꯗ ꯕ꯭ꯂꯦꯛꯃꯦꯜ ꯇꯧꯔꯤꯁꯤ ꯅꯠꯇ꯭ꯔꯣ? ꯁꯁꯤ? ꯅꯪ ꯑꯩꯒꯤ ꯇꯨꯠ! ꯍꯣꯔꯦꯟ ꯅꯨꯡꯗꯥꯡ ꯆꯥꯅꯤ, ꯇꯨꯠ! ꯑꯩꯅ ꯌꯦꯟ ꯀꯦꯖꯤ ꯃꯈꯥꯏ ꯑꯃ ꯊꯣꯡꯕꯤꯅꯤ ꯍꯥꯏꯈꯤꯅꯦ ꯃꯥ ꯍꯥꯏꯕ꯫ ꯍꯥꯏꯈꯤꯌꯦ꯫ ꯀꯔꯝ ꯀꯥꯟꯗ? ꯉꯔꯥꯡ ꯍꯤꯞꯄꯤꯀꯥꯟꯗ ꯁꯤꯗ ꯑꯩꯅ ꯀꯞ ꯅꯨꯗꯜ ꯂꯩ ꯍꯥꯏꯔꯒ ꯌꯦꯟ ꯀꯦꯖꯤ ꯃꯈꯥꯏ ꯑꯃ ꯊꯣꯡꯕꯤꯅꯤ ꯍꯥꯏꯈꯤꯅ꯫ ꯑꯩ ꯇꯥꯍꯧ꯫ ꯊꯣꯡꯗꯣꯛꯑꯒ ꯏꯊꯟꯇ ꯆꯥꯊꯣꯛꯀꯦ꯫ ꯉꯥꯏꯈꯣ, ꯉꯁꯤꯁꯦ ꯉꯥꯏꯍꯥꯛꯇ ꯇꯨꯝꯒꯦꯅ ꯇꯧꯕ꯫ ꯐꯣꯟ ꯃꯊꯪ ꯃꯊꯪ ꯂꯥꯛꯄ꯫ ꯀꯅꯥꯗꯤ ꯂꯥꯛꯏꯅꯣ ꯈꯪꯕ꯭ꯔꯥ? ꯑꯦꯃꯦꯖꯣꯟꯗꯒꯤ꯫ ꯃꯃꯥ, ꯑꯩ ꯄꯣꯠ꯫ ꯃꯥꯒꯤ ꯐꯔꯇꯤꯂꯥꯏꯖꯔ ꯃꯌꯥꯝ ꯑꯃ ꯂꯥꯛꯄ꯫ ꯐꯔꯇꯤꯂꯥꯏꯖꯔꯅꯤ ꯈꯪꯗꯦ꯫ ꯀꯩ ꯀꯩꯅꯣ ꯅꯪꯒꯤ ꯂꯥꯛꯏ ꯃꯌꯥꯝꯗꯨꯕꯣ? ꯂꯣꯏ ꯁꯨꯔꯦ꯫ ꯍꯥꯏꯗꯤ ꯃꯣꯏꯒꯤ ꯗꯤꯂꯤꯚꯔꯤ ꯕꯣꯏ ꯑꯃꯈꯛꯅ ꯄꯣꯔꯛꯇꯦꯕ꯫ ꯑꯅꯤꯔꯥ ꯑꯍꯨꯝꯂꯥ? ꯑꯅꯤꯔ ꯃꯥꯜꯂꯦ ꯄꯣꯔꯛꯏꯗꯣ꯫ ꯉꯥꯏꯍꯥꯛ ꯇꯨꯝꯖꯔꯨꯏꯅ ꯐꯣꯟ ꯇꯧꯔꯛꯄ꯫ ꯑꯦꯃꯦꯖꯣꯟꯗꯒꯤ ꯄꯣꯠ ꯂꯥꯛꯑꯦ ꯍꯦꯛꯇ ꯍꯥꯏꯔꯛꯄ꯫ ꯑꯩ ꯈꯪꯗꯕꯤꯗ ꯃꯥ ꯄꯣꯠ ꯆꯦꯟꯕꯖꯥꯠꯅꯦꯕꯀꯣ꯫ ꯐꯣꯟ ꯅꯝꯕꯔꯅ ꯑꯩꯒꯤ ꯄꯤꯕ꯫ ꯍꯥ? ꯃꯥꯒꯤ ꯒꯝꯂꯥꯒꯤ ꯄꯣꯠ ꯑꯣꯏꯔ ꯃꯥꯜꯂꯦ, ꯂꯩ ꯅꯨꯡꯒꯤ꯫ ꯆꯥꯔꯣ, ꯆꯥꯔꯣ꯫ ꯌꯥꯝ ꯆꯥꯁꯤꯜꯂꯨ, ꯍꯣꯔꯦꯟ ꯌꯥꯝ ꯆꯥꯕ ꯉꯝꯗꯅꯕ꯫ ꯂꯩꯔꯨꯔꯦꯀꯣ ꯌꯦꯟ꯫ ꯑꯗꯣ ꯑꯩ ꯉꯁꯥꯏ, ꯉꯁꯤꯗꯤ ꯁꯟꯗꯦꯒ ꯑꯣꯏꯕꯅꯤꯅ ꯉꯥꯔꯤ ꯅꯨꯡ ꯌꯣꯜꯂꯤꯕ ꯒ꯭ꯔꯣꯁꯔꯤ ꯗꯨꯀꯥꯟꯗꯨꯁꯨ ꯍꯥꯡꯉꯝꯒꯗ꯭ꯔꯥꯅ ꯈꯜꯂꯤꯗꯅ꯫ ꯍꯥꯏꯗꯅ ꯂꯣꯏꯅꯃꯛ ꯍꯥꯡꯉꯦ ꯋꯥꯡꯂꯦꯟ ꯕꯖꯥꯔ ꯀꯣ꯫ ꯑꯗꯨꯅ ꯌꯦꯟ ꯀꯦꯖꯤ ꯃꯈꯥꯏ ꯑꯃꯈꯛꯅꯤ ꯂꯧꯔꯤꯁꯦ, ꯆꯥꯗꯣꯏꯁꯦ ꯑꯩꯒ ꯑꯩ ꯅꯨꯄꯤꯒ ꯏꯅꯥꯎꯄꯥꯒ, ꯁꯣꯔꯤ, ꯏꯆꯥꯒ꯫ ꯑꯩꯈꯣꯏ ꯅꯥꯎꯗꯤ ꯑꯥꯗ ꯂꯦꯛꯈ꯭ꯔꯦꯅ꯫ ꯃꯥꯗꯤ ꯉꯁꯥꯏꯕꯨꯗꯤ ꯂꯥꯛꯑꯝꯃꯦꯕ ꯅꯨꯡꯊꯤꯟꯗ, ꯑꯌꯨꯛꯇ꯫ ꯑꯗꯨꯅ ꯉꯁꯤꯒꯤ ꯄꯨꯖꯥꯔꯤꯗꯤ ꯑꯩꯅ ꯑꯣꯏꯔꯅꯤꯀꯣ, ꯌꯦꯟꯁꯦ ꯑꯩꯅ ꯊꯣꯡꯒꯥꯏꯔꯅꯤ꯫ ꯑꯩꯅ ꯊꯣꯡꯉꯁꯨ ꯑꯗꯨꯝ ꯍꯥꯎꯕꯅꯤꯅ, ꯑꯩꯅ ꯇꯣꯏ ꯇꯣꯏꯅ ꯊꯣꯡꯗꯕꯒꯤ ꯀꯩꯅꯣ ꯇꯧꯕꯒꯤ ꯋꯥꯅꯦꯕ, ꯈꯔ ꯋꯥꯠꯄ ꯍꯥꯏꯇꯥꯔꯦ꯫ ꯊꯣꯡꯉꯒꯗꯤ ꯑꯗꯨꯝ ꯍꯥꯎꯕ ꯍꯥꯏꯇꯥꯔꯦ ꯀꯣ꯫ ꯑꯗꯨꯅ ꯉꯁꯥꯏ ꯀꯦꯖꯤ ꯃꯈꯥꯏ ꯈꯛꯇꯅꯦꯕ ꯂꯩꯔꯤꯁꯦ꯫ ꯑꯗꯨꯒ ꯉꯟꯇꯥꯅ ꯆꯥꯊꯣꯛꯑꯅꯤ꯫ ꯑꯗꯨ ꯚꯤꯗꯤꯑꯣꯁꯨ ꯑꯞꯂꯣꯗ ꯃꯇꯝ ꯆꯥꯅ ꯇꯧꯕ ꯉꯝꯅꯕ ꯍꯣꯠꯅꯔꯛꯀꯦꯕ꯫ ꯍꯣꯔꯦꯟ ꯁꯤꯗ ꯊꯦꯡꯅ ꯄꯨꯡ 8 ꯃꯇꯨꯡꯗꯒ ꯆꯥꯛ ꯇꯣꯛꯑꯗꯤ, ꯏꯗꯤꯇꯤꯡ ꯂꯣꯏꯔꯛꯄ ꯀꯥꯟꯗ ꯄꯨꯡ 8:30ꯒꯨꯝꯕ ꯇꯥꯊꯣꯛꯀꯅꯤ꯫ ꯃꯗꯨꯗꯒꯤ ꯑꯞꯂꯣꯗ ꯇꯧꯒꯦ ꯇꯧꯔꯀꯥꯟꯗ ꯅꯦꯠꯇꯨ ꯑꯃꯨꯛ ꯊꯤꯡꯕ ꯈꯣꯠꯆꯠ ꯆꯠ ꯂꯩꯔꯝꯃꯗꯤ ꯃꯇꯝ ꯆꯥꯅ ꯊꯥꯒꯠꯄ ꯉꯝꯃꯣꯏꯕ꯫ ꯀꯩꯗꯧꯔꯒꯦ? ꯑꯦ, ꯃꯍꯤ ꯀꯥꯁꯜꯂꯤꯅꯦꯍꯦ꯫ ꯁꯣꯝꯗ ꯀꯩꯅꯣ ꯇꯧꯔꯤꯅꯦ꯫ ꯀꯩꯅꯣ ꯁꯧꯍꯜꯂꯒ ꯃꯍꯤ ꯀꯪꯊꯍꯜꯂꯁꯤ꯫ ꯌꯥꯔꯦ꯫ ꯁꯤꯅ ꯑꯩꯈꯣꯏ ꯃꯥꯍꯣꯏ ꯀꯥꯡꯁꯣꯏ꯫ ꯃꯑꯣꯡ ꯃꯥꯜꯂꯕ ꯌꯦꯡꯉꯨ꯫ ꯌꯥꯅꯤ, ꯌꯥꯅꯤ ꯑꯗꯨꯝ꯫ ꯍꯣꯔꯦꯟ ꯄꯠꯊꯖꯈꯤꯅꯦꯃꯦ꯫ ꯑꯣ, ꯌꯥꯅꯤ, ꯌꯥꯅꯤ꯫ ꯍꯣꯔꯦꯟꯅꯦ, ꯄꯨꯔꯞ ꯄꯨꯔꯞ ꯆꯤꯡꯈꯠꯂꯒ ꯆꯥꯒꯦ꯫ ꯕꯣꯕꯣꯛꯀ ꯄꯨꯄꯨꯒ ꯀꯥꯡꯁꯣꯏꯅꯤ ꯆꯥꯏꯁꯤꯗꯤ ꯅꯪ ꯌꯥꯎꯔꯒꯦ ꯍꯥꯏꯕ? ꯃꯣꯏꯒꯤ ꯌꯨꯇꯨꯕꯇꯒ ꯇꯧꯕꯗꯤꯅꯦ, ꯁꯤꯒꯤ ꯑꯊꯥꯕꯅꯦꯕ꯫ ꯑꯩꯈꯣꯏꯒꯤ ꯅꯣꯏ ꯏꯟꯖꯥꯡꯗꯨꯕꯨ ꯍꯥꯎꯖꯔꯕ ꯃꯦꯝ? ꯍꯥ? ꯑꯕꯨꯡꯉꯣ, ꯅꯪ ꯁꯤꯗ ꯀꯥꯡꯁꯣꯏ ꯊꯣꯡꯉꯤꯁꯤ ꯑꯣꯏꯅ ꯆꯥꯔꯒꯦꯔꯣ? ꯍꯥ? ꯏꯟꯖꯥꯡ ꯂꯣꯏꯔꯦꯀꯣ꯫ ꯑꯗꯨ ꯁꯤꯗ ꯂꯩꯔꯦ꯫ ꯁꯤꯁꯤꯅ ꯑꯩꯒꯤ ꯅꯨꯄꯤꯒꯤ ꯃꯥꯒꯤ ꯈꯥꯏꯗꯣꯛꯄꯤꯔꯒꯦ꯫ ꯃꯥ ꯍꯣꯔꯦꯟ ꯆꯥꯕꯨꯗꯤ ꯆꯥꯔꯣꯏꯕꯀꯣ꯫ ꯁꯤꯅ ꯏꯆꯥꯅꯨꯄꯥ ꯏꯕꯥꯅꯤꯒꯤ꯫ ꯆꯥꯗꯦ꯫ ꯀꯩꯒꯤꯅꯣꯗ, ꯑꯩ ꯀꯣꯛ ꯆꯥꯔꯦ꯫ ꯑꯩ ꯅꯨꯄꯤꯗꯣ ꯉꯁꯥꯏꯗꯒꯤ ꯃꯥ ꯂꯩ ꯁꯦꯝꯕꯅꯦ ꯃꯊꯛꯇ꯫ ꯋꯥꯔꯦꯅ ꯃꯥ ꯉꯥꯏꯍꯥꯛ ꯇꯨꯝꯍꯧꯔꯤꯕ, ꯃꯥ ꯀꯣꯟꯅ ꯆꯥꯔꯒꯦꯅ ꯍꯥꯏꯔꯛꯑꯦꯕ꯫ ꯑꯗꯨꯅ ꯏꯆꯥꯅꯨꯄꯥ ꯆꯥꯕ ꯑꯩ ꯂꯥꯝꯃꯦ꯫ ꯆꯥꯔꯣ, ꯆꯥꯔꯣ, ꯆꯥꯔꯣ꯫ ꯃꯌꯥꯝ ꯆꯥꯕ ꯍꯧꯖꯔꯒꯦ꯫ ꯃꯌꯥꯝ ꯆꯥꯕ ꯍꯧꯔꯒꯦ꯫ ꯁꯤꯗꯤ ꯃꯨꯛꯕꯥꯡ ꯅꯠꯇꯦ, ꯕꯣꯟꯗꯣ꯫ ꯑꯗꯨꯁꯨ ꯆꯥꯕꯗꯤ ꯍꯧꯔꯦ꯫ ꯍꯥꯎꯕ꯭ꯔꯣ ꯑꯩꯅ ꯊꯣꯡꯉꯤꯗꯣ? ꯅꯪ ꯆꯥꯔꯕꯣ? ꯃꯃꯥꯗꯤ ꯆꯥꯗ꯭ꯔꯤꯕꯣ? ꯃꯃꯥ ꯋꯥꯗꯅ ꯉꯥꯏꯍꯥꯛ ꯇꯨꯝꯈꯤꯒꯦ꯫ ꯑꯣ꯫ ꯏꯁꯥꯅ ꯊꯣꯡꯕꯅꯤꯅ ꯍꯥꯎꯋꯦ꯫ ꯍꯥꯎꯕ꯭ꯔꯣ? ꯍꯥꯎꯇꯤꯌꯦ? ꯍꯥꯎꯋꯦ꯫ ꯍꯥꯎꯇꯦ꯫ ꯀꯣꯛ ꯀꯩꯗꯧꯅꯤ? ꯌꯣꯠꯈꯤꯕ ꯄꯣꯠꯇꯣ꯫ ꯑꯗꯨꯝ ꯏꯆꯥꯅ ꯊꯣꯡꯖꯔꯦ꯫ ꯁꯤꯅꯦ ꯍꯥꯎꯇꯦ ꯍꯥꯏꯔꯤꯕ꯫ ꯃꯍꯤꯁꯨ ꯐꯅꯌꯥꯝ ꯍꯥꯞꯄꯅꯦ꯫ ꯑꯃꯨꯛ ꯀꯪꯉꯦ꯫ ꯀꯪ ꯂꯩꯔꯝꯃꯦ꯫ ꯑꯩꯈꯣꯏꯅ ꯁꯦꯝꯕꯅꯦ꯫ ꯑꯩ ꯇꯨꯝꯃꯦ ꯍꯥꯏꯕ ꯍꯧꯒꯠꯂꯦ꯫ ꯉꯁꯥꯏꯗꯒꯤꯅꯦ ꯑꯩꯒꯤ ꯏꯆꯥꯅꯨꯄꯥꯒꯅ ꯑꯩ ꯅꯨꯄꯤꯗꯣ ꯇꯨꯝꯕ ꯇꯤ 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 ꯏꯜꯂꯦꯗꯅ, ꯑꯗꯨꯒ ꯆꯥꯛ ꯅꯪ ꯀꯣꯟꯅ ꯆꯥꯒꯦ ꯍꯥꯏꯔꯣ ꯁꯨꯝ ꯍꯪꯕ꯫ ꯑꯗꯨꯒ ꯑꯩꯈꯣꯏꯅ ꯍꯧꯗꯣꯛ ꯇꯨꯝ ꯌꯥꯗꯦꯅ ꯊꯣꯛꯂꯛꯑꯦ꯫ ꯑꯗꯨ ꯆꯥꯗꯨꯅ ꯆꯥꯛ ꯄꯨꯂꯞ ꯆꯥꯃꯤꯟꯅꯔꯅꯤ꯫ ꯍꯥꯎꯔꯕꯣ? ꯍꯥꯎꯔꯕꯣ? ꯁꯤ ꯅꯨꯃꯤꯠ ꯀꯌꯥꯅꯤ ꯆꯠꯇꯣꯏꯅꯣ ꯑꯝꯇ ꯍꯥꯟꯅ ꯍꯥꯏꯔꯛꯑꯣ꯫ ꯄꯄꯥꯅ ꯉꯁꯥꯏ ꯍꯥꯏꯈꯤꯕꯅꯤ꯫ ꯀꯩ? ꯅꯪ ꯂꯩꯔꯤ, ꯌꯦꯟ ꯀꯦꯖꯤ ꯃꯈꯥꯏ ꯂꯩꯔꯤ꯫ ꯂꯩꯔꯤꯗꯤ, ꯆꯥꯏꯁꯤꯗꯤ ꯕꯥ꯫ ꯁꯣꯏꯗ꯭ꯔꯦ ꯅꯪ ꯉꯁꯤ ꯆꯥꯛꯈꯣꯝ꯫ ꯆꯥꯛꯈꯣꯝ ꯁꯣꯏꯗ꯭ꯔꯦ ꯃꯃꯥꯒꯤ ꯍꯣꯔꯦꯟ ꯏꯕꯨꯡꯉꯣ ꯀꯃꯦꯟꯇ꯫ ꯄꯥꯛ ꯇꯨꯏꯍꯦ꯫ ꯍꯥꯎꯔꯁꯨ ꯍꯥꯎꯇ꯭ꯔꯁꯨ ꯏꯁꯥꯅ ꯊꯣꯡꯖꯔꯕꯅꯤꯅ ꯍꯥꯎꯔꯦꯀꯣ꯫ ꯑꯁꯦ ꯍꯥꯎꯕ꯭ꯔꯣ ꯁꯤꯗ? ꯌꯦꯡꯉꯨ ꯇꯨꯝꯗ꯫ ꯍꯥꯎꯕꯅ ꯁꯤꯔꯦ꯫ ꯍꯥ? ꯍꯥꯎꯕꯅ ꯁꯤꯔꯦ꯫ ꯑꯣ, ꯆꯤꯟꯗ ꯐꯩꯅ꯫ ꯅꯪꯗꯤ? ꯍꯥꯎꯋꯤ꯫ ꯆꯤꯟꯗ ꯐꯩꯌꯦꯡ ꯐꯩꯌꯦꯡ ꯂꯥꯛꯀꯦ ꯇꯧꯏ꯫ ꯑꯗꯨꯅ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯑꯅꯧꯕ ꯚꯤꯌꯨꯁ ꯑꯣꯏꯕꯤꯔꯝꯃꯣ, ꯁꯕꯁꯀ꯭ꯔꯥꯏꯕ ꯇꯧꯕꯤꯔꯝꯃꯣ꯫ ꯅꯣꯏ ꯏꯁꯥꯅ ꯐꯖꯅ ꯂꯩꯕꯤꯌꯣ꯫ So please be safe and be healthy. Bye bye. ꯑꯗꯨꯗꯩ ꯚꯤꯗꯤꯑꯣꯁꯦ ꯅꯨꯡꯉꯥꯏꯔꯒꯅ ꯂꯥꯏꯛ ꯕꯇꯟꯗꯨ ꯅꯝꯕꯤꯔꯝꯃꯨ꯫ ꯑꯗꯨꯅꯦ ꯉꯁꯥꯏ ꯍꯥꯏꯗꯣ꯫ ꯕꯥꯏ ꯕꯥꯏ ꯇꯧꯈ꯭ꯔꯣ꯫ Bye bye. Good night.